ꯃꯌꯥꯝꯕꯨ ꯇꯣꯟꯆꯅꯨꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯂꯩꯕꯥꯛ ꯑꯃꯗ ꯄꯥꯃꯦꯟ ꯀꯧꯕ ꯅꯤꯡꯊꯧ ꯑꯃ ꯄꯥꯜꯂꯝꯃꯤ꯫ ꯅꯤꯡꯊꯧ ꯄꯥꯃꯦꯟꯒꯤ ꯂꯩꯕꯥꯛꯇ ꯑꯃꯨꯊꯣꯏ ꯀꯧꯕ ꯌꯥꯝꯅ ꯁꯥꯊꯤꯕ ꯃꯤꯍꯥꯠꯄ ꯑꯃ ꯂꯩꯔꯝꯃꯤ꯫ ꯑꯃꯨꯊꯣꯏ ꯃꯥꯒꯤ ꯃꯤꯍꯥꯠ ꯊꯤꯕ ꯂꯝꯆꯠ ꯑꯗꯨꯒꯤ ꯃꯃꯤꯡ ꯌꯥꯝꯅ ꯆꯠꯂꯝꯃꯤ꯫ ꯇꯣꯝꯕꯤꯅ "ꯏꯆꯦ ꯏꯕꯦꯝꯃ, ꯑꯃꯨꯊꯣꯏꯅ ꯊꯪꯅꯕ ꯈꯨꯟꯗ ꯍꯥꯠꯂꯝꯕ ꯃꯤꯍꯥꯠ ꯑꯗꯨꯗꯤ ꯑꯣꯟꯊꯣꯛꯅ ꯐꯤꯕꯝ ꯊꯤꯈ꯭ꯔꯦ ꯍꯥꯏꯅꯔꯤꯅꯦ." ꯊꯥꯒꯣꯏꯅ "ꯏꯕꯦꯝꯃ, ꯑꯩꯗꯤꯅꯦ ꯃꯥꯒꯤ ꯃꯃꯤꯡꯇ ꯇꯥꯕꯗ ꯃꯤꯍꯨꯟꯁꯦ ꯊꯔꯛꯇ ꯍꯨꯜꯂꯤ, ꯀꯤꯕꯅ." "ꯑꯗꯨꯕꯨꯗꯤ ꯅꯤꯡꯉꯥꯏ ꯊꯤꯕ ꯑꯉꯥꯡ ꯐꯥꯎꯕ ꯑꯃꯨꯊꯣꯏ ꯂꯥꯛꯂꯩ ꯇꯥꯕꯗ ꯀꯞꯄ ꯇꯣꯛꯂꯤꯅꯤ." ꯑꯁꯤ ꯍꯥꯏꯗꯨꯅ ꯑꯃꯨꯊꯣꯏꯒꯤ ꯃꯔꯝꯗ ꯅꯨꯄꯤ ꯑꯅꯤꯗꯨ ꯋꯥꯔꯤ ꯁꯥꯅꯔꯤ꯫ ꯃꯈꯣꯏ ꯑꯅꯤꯗꯨ ꯋꯥꯔꯤ ꯋꯥꯇꯥꯏ ꯉꯥꯏꯍꯥꯛ ꯇꯧꯔꯝꯂꯒ ꯃꯥꯒꯤ ꯃꯌꯨꯝꯗ ꯍꯟꯅꯈꯤꯔꯝꯃꯤ꯫ ꯇꯣꯝꯕꯤꯅ ꯂꯝꯕꯤꯗ ꯑꯁꯨꯝ ꯂꯥꯛꯄꯗ ꯃꯥꯒꯤ ꯇꯨꯡꯗ ꯀꯅꯥꯒꯨꯝꯕ ꯑꯃꯅ ꯏꯟꯅꯕꯗꯧꯅ ꯇꯧꯔꯝꯃꯤ꯫ ꯑꯗꯨꯕꯨ ꯂꯩꯊꯣꯛꯇꯨꯅ ꯍꯦꯛ ꯌꯦꯡꯂꯨꯔꯕꯁꯨ ꯀꯅꯥꯁꯨ ꯂꯩꯕꯗꯤ ꯊꯦꯡꯅꯔꯝꯗꯦ꯫ ꯇꯣꯝꯕꯤ ꯃꯁꯥꯗꯨ ꯄꯥꯈꯠꯇꯨꯅ ꯈꯣꯡꯊꯥꯡ ꯌꯥꯡꯅ ꯊꯥꯡꯗꯨꯅ ꯆꯠꯄ ꯍꯧꯔꯝꯃꯤ꯫ ꯑꯗꯨꯕꯨ ꯈꯪꯍꯧꯗꯅ ꯀꯅꯥꯒꯨꯝꯕ ꯑꯃꯅ ꯇꯣꯝꯕꯤꯕꯨ ꯃꯣꯡꯁꯣꯡ ꯃꯔꯛꯇ ꯂꯥꯛꯇꯅ ꯆꯤꯡꯁꯤꯟꯈꯤꯔꯝꯃꯤ꯫ ꯃꯊꯪꯒꯤ ꯑꯌꯨꯛꯇ ꯇꯣꯝꯕꯤꯗꯨ ꯇꯨꯔꯦꯟꯗ ꯁꯤꯔꯒ ꯂꯩꯔꯝꯕ ꯈꯨꯟꯒꯤ ꯃꯤꯑꯣꯏ ꯈꯔꯅ ꯊꯦꯡꯅꯔꯝꯃꯤ꯫ ꯈꯝꯕꯅ "ꯅꯨꯄꯤ, ꯈꯨꯟꯒꯤ ꯃꯤꯌꯥꯝꯅ ꯍꯥꯏꯅꯕꯗ ꯇꯣꯝꯕꯤꯗꯣ ꯃꯤꯅ ꯍꯥꯠꯄ ꯑꯣꯏꯅꯤ ꯍꯥꯏꯅꯦ꯫ ꯃꯤꯍꯥꯠ ꯊꯤꯅ ꯍꯥꯠꯂꯒ ꯍꯨꯟꯗꯣꯛꯂꯝꯕ ꯑꯣꯏꯔ ꯃꯥꯜꯂꯦ." ꯊꯥꯒꯣꯏꯅ "ꯀꯩꯅꯣ ꯍꯥꯏꯁꯤꯕꯣ? ꯇꯣꯝꯕꯤ ꯏꯕꯦꯝꯃ, ꯑꯩꯅ ꯇꯥꯔꯤꯕ ꯄꯥꯎ ꯑꯁꯤꯕꯨ ꯑꯁꯦꯡꯕꯔꯣ? ꯉꯔꯥꯡ ꯑꯩꯒꯤ ꯋꯥꯔꯤ ꯁꯥꯟꯅꯔꯝꯂꯒ ꯃꯌꯨꯝꯗ ꯍꯜꯂꯒꯦ ꯍꯥꯏꯗꯨꯅ ꯍꯟꯈꯤꯕꯅꯤ꯫ ꯑꯗꯨꯒ ꯑꯩꯅ ꯇꯥꯔꯤꯕꯁꯤꯕꯨ ꯃꯪꯂꯣ ꯇꯥꯏꯕꯪꯂꯣ?" ꯑꯁꯤ ꯍꯥꯏꯗꯨꯅ ꯊꯥꯒꯣꯏꯗꯨ ꯇꯣꯝꯕꯤ ꯀꯧꯔꯒ ꯀꯞꯂꯝꯃꯤ꯫ ꯊꯥꯒꯣꯏꯒꯤ ꯃꯄꯨꯔꯣꯏꯕ ꯈꯝꯕꯁꯨ ꯃꯥꯒꯤ ꯅꯨꯄꯤꯕꯨ ꯊꯦꯝꯖꯤꯟꯅꯕ ꯀꯟꯅ ꯍꯣꯠꯅꯔꯝꯃꯤ꯫ ꯅꯥꯀꯟ ꯑꯃꯔꯣꯝꯗꯅ ꯈꯨꯟ ꯃꯤꯌꯥꯝꯅ ꯇꯣꯝꯕꯤꯒꯤ ꯑꯁꯤꯕ ꯃꯁꯥꯗꯨ ꯃꯊꯧ ꯃꯉꯝ ꯇꯧꯔꯝꯃꯤ꯫ ꯑꯁꯨꯝꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠꯇ ꯊꯥꯒꯣꯏꯗꯨ ꯀꯩꯊꯦꯜꯗꯒꯤ ꯈꯔ ꯊꯦꯡꯅ ꯍꯜꯂꯛꯂꯝꯃꯤ꯫ "ꯀꯝꯗꯧꯅꯤ ꯇꯧꯔꯤꯕꯁꯤꯗꯤ? ꯂꯝꯕꯤ ꯑꯁꯤꯗꯤ ꯀꯅꯥꯝꯇ ꯆꯠꯇꯦ ꯇꯧꯔꯤꯕꯁꯦ꯫ ꯑꯩꯕꯨ ꯏꯇꯣꯝꯇ ꯆꯠꯇꯧꯔꯤꯕꯁꯦ ꯑꯣꯟꯊꯣꯛꯅ ꯇꯟꯈ꯭ꯔꯦꯗ." ꯑꯁꯤ ꯈꯟꯅ ꯊꯥꯒꯣꯏ ꯃꯝꯁꯤꯜꯂꯛꯄ ꯑꯗꯨꯗ ꯂꯝꯕꯤ ꯑꯗꯨꯗ ꯃꯇꯣꯝꯇ ꯆꯠꯂꯤ꯫ ꯃꯇꯝ ꯑꯗꯨꯗ ꯇꯣꯝꯕꯤꯗ ꯇꯧꯈꯤꯕ ꯑꯗꯨꯒꯨꯝꯅ ꯊꯥꯒꯣꯏꯒꯤ ꯇꯨꯡꯗꯁꯨ ꯀꯅꯥꯒꯨꯝꯕ ꯑꯃꯅ ꯏꯟꯅꯕꯗꯧꯅ ꯇꯧꯔꯝꯃꯤ꯫ ꯍꯦꯛ ꯂꯩꯊꯣꯛꯇꯨꯅ ꯌꯦꯡꯂꯨꯔꯕꯁꯨ ꯀꯅꯥꯁꯨ ꯂꯩꯕꯗꯤ ꯎꯔꯝꯗꯦ꯫ ꯊꯥꯒꯣꯏ ꯃꯁꯥꯗꯨ ꯏꯄꯥ-ꯄꯥꯈꯠꯅ ꯈꯣꯡꯊꯥꯡ ꯀꯟꯅ ꯊꯥꯡꯗꯨꯅ ꯆꯠꯄ ꯍꯧꯔꯛꯂꯝꯃꯤ꯫ ꯃꯥꯒꯤ ꯑꯃꯨꯊꯣꯏ ꯍꯥꯏꯕ ꯃꯤꯍꯥꯠꯄꯗꯣ ꯑꯣꯏꯔꯖꯥꯠꯂꯥ? ꯃꯗꯨ ꯑꯣꯏꯔꯕꯗꯤ ꯑꯩ ꯉꯁꯤꯗꯤ ꯂꯣꯏꯔꯦ꯫ ꯑꯁꯤ ꯈꯟꯗꯨꯅ ꯊꯥꯒꯣꯏ ꯀꯤꯅ ꯀꯤꯅ ꯆꯠꯂꯤꯉꯩ ꯃꯇꯝꯗ ꯃꯥꯒꯤ ꯇꯨꯡꯗꯒꯤ ꯅꯨꯄꯥ ꯑꯃꯅ ꯃꯥꯕꯨ ꯀꯧꯔꯛꯑꯝꯃꯤ꯫ ꯑꯃꯨꯊꯣꯏꯅ "ꯏꯃꯥ, ꯏꯃꯥꯒꯤ ꯁꯦꯡꯒꯥꯎ ꯇꯥꯍꯧꯔꯦ." "ꯍꯥ? ꯍꯣꯏ ꯍꯣꯏ." ꯑꯁꯤ ꯍꯥꯏꯗꯨꯅ ꯊꯥꯒꯣꯏ ꯀꯤꯅ ꯀꯤꯅ ꯃꯅꯤꯡ ꯍꯜꯂꯒ ꯁꯦꯡꯒꯥꯎ ꯑꯗꯨ ꯈꯨꯟꯒꯠꯂꯝꯃꯤ꯫ ꯊꯥꯒꯣꯏꯒꯤ ꯏꯄꯥ ꯄꯥꯈꯠꯄ ꯃꯇꯧ ꯑꯗꯨ ꯎꯕꯗ ꯑꯃꯨꯊꯣꯏꯅ ꯊꯥꯒꯣꯏꯕꯨ ꯃꯌꯨꯝ ꯐꯥꯎꯕ ꯊꯤꯟꯕꯤꯔꯒꯦ ꯍꯥꯏꯔꯝꯃꯤ꯫ ꯑꯁꯨꯝꯅ ꯑꯃꯨꯊꯣꯏꯅ ꯊꯥꯒꯣꯏꯕꯨ ꯃꯌꯨꯝ ꯐꯥꯎꯕ ꯌꯧꯅꯕ ꯊꯤꯟꯕꯤꯔꯝꯃꯤ꯫ "ꯏꯕꯨꯡꯉꯣ, ꯏꯃꯥꯁꯨ ꯌꯨꯝ ꯌꯧꯔꯦ, ꯂꯩꯍꯧꯔꯒꯦꯀꯣ." "ꯍꯣꯏ ꯏꯃꯥ." ꯑꯁꯤ ꯍꯥꯏꯗꯨꯅ ꯑꯃꯨꯊꯣꯏꯗꯨ ꯃꯃꯥꯏ ꯂꯩꯗꯨꯅ ꯃꯥꯁꯨ ꯃꯥꯒꯤ ꯃꯌꯨꯝ ꯇꯝꯅ ꯍꯟꯈꯤꯔꯝꯃꯤ꯫ ꯊꯥꯒꯣꯏꯁꯨ ꯃꯌꯨꯝꯗ ꯄ꯭ꯔꯞ ꯄ꯭ꯔꯞ ꯆꯪꯂꯛꯂꯒ ꯃꯄꯨꯔꯣꯏꯕꯕꯨ ꯀꯧꯔꯝꯃꯤ꯫ "ꯃꯣꯏ ꯄꯥꯕꯨꯡ, ꯍꯣ ꯃꯣꯏ ꯄꯥꯕꯨꯡ, ꯀꯔꯥꯏꯗ ꯂꯩꯈ꯭ꯔꯕꯖꯥꯠꯅꯣ? ꯀꯩꯗꯧꯔꯦ ꯅꯨꯄꯤ? ꯉꯁꯤꯗꯤ ꯑꯩ ꯁꯤꯔꯝꯗꯧꯕ ꯁꯝꯅꯗ ꯂꯤꯠꯂꯤ." ꯑꯁꯤ ꯍꯥꯏꯗꯨꯅ ꯊꯥꯒꯣꯏꯅ ꯃꯥꯒꯤ ꯇꯨꯡꯗ ꯃꯤ ꯏꯟꯅꯕꯗꯧꯅ ꯇꯧꯕ ꯑꯃꯗꯤ ꯃꯁꯛ ꯈꯪꯗꯕ ꯅꯨꯄꯥ ꯑꯃ ꯃꯥꯕꯨ ꯃꯌꯨꯝ ꯌꯧꯅꯕ ꯊꯤꯟꯕꯤꯔꯛꯄꯗꯨ ꯇꯝꯂꯝꯃꯤ꯫ ꯈꯝꯕꯅ "ꯑꯩꯅ ꯍꯥꯏꯗ꯭ꯔꯣ, ꯀꯩꯊꯦꯜ ꯍꯜꯂꯛꯄꯗꯨ ꯈꯔ ꯉꯟꯅ ꯍꯜꯂꯛꯎ ꯍꯥꯏꯗꯅ." "ꯍꯣꯏꯁꯦ, ꯃꯇꯨꯡꯗꯗꯤ ꯉꯟꯅ ꯍꯜꯂꯛꯅꯕ ꯍꯣꯠꯅꯔꯒꯦ." ꯑꯁꯤ ꯍꯥꯏꯗꯨꯅ ꯃꯇꯩ ꯃꯅꯥꯎ ꯑꯗꯨ ꯏꯃꯨꯡꯗ ꯆꯪꯃꯤꯟꯅꯈꯤꯔꯝꯃꯤ꯫ ꯑꯁꯨꯝ ꯇꯧꯅ ꯅꯨꯃꯤꯠ ꯑꯗꯨꯃꯁꯨ ꯂꯣꯏꯈꯤꯔꯝꯃꯤ꯫ ꯃꯊꯪꯒꯤ ꯅꯨꯃꯤꯠꯇ ꯊꯥꯒꯣꯏ ꯍꯣꯏꯒꯤ ꯈꯨꯟꯗ ꯅꯨꯄꯤ ꯑꯃ ꯑꯃꯨꯛ ꯍꯥꯠꯂꯒ ꯇꯨꯔꯦꯟꯗ ꯍꯨꯟꯗꯣꯛꯂꯝꯕ ꯈꯨꯟ ꯃꯤꯌꯥꯝꯅ ꯊꯦꯡꯅꯔꯝꯃꯤ꯫ ꯈꯝꯕꯅ "ꯅꯨꯄꯤ, ꯅꯪ ꯉꯔꯥꯡ ꯆꯦꯡ ꯂꯩꯕꯒꯤ ꯍꯤꯡꯍꯧꯕꯅꯤ. ꯉꯁꯤ ꯑꯌꯨꯛ ꯑꯉꯟꯕꯗ ꯇꯨꯔꯦꯟꯗ ꯅꯨꯄꯤ ꯑꯃ ꯍꯥꯠꯂꯒ ꯊꯅꯝꯃꯦ ꯍꯥꯏꯅ ꯍꯥꯏꯅꯍꯧꯏ." "ꯀꯩꯅꯣ ꯍꯥꯏꯁꯤꯕꯣ ꯃꯈꯣꯏ ꯄꯥꯕꯨꯡ, ꯑꯗꯨꯕꯨ ꯑꯁꯦꯡꯕꯔꯣ? ꯍꯩꯁ, ꯑꯩ ꯉꯔꯥꯡ ꯅꯨꯄꯥ ꯃꯆꯥꯗꯣ ꯂꯥꯛꯑꯝꯗ꯭ꯔꯕꯗꯤ ꯑꯩ ꯑꯗꯨꯝ ꯃꯤꯍꯥꯠꯄꯗꯨꯒꯤ ꯃꯈꯨꯠꯇ ꯁꯣꯏꯗꯅ ꯇꯥꯔꯝꯅꯤꯗ." ꯈꯨꯜ ꯑꯗꯨꯗ ꯅꯣꯡꯃ ꯅꯣꯡꯃꯒꯤ ꯃꯤꯍꯥꯠ ꯊꯤꯅ ꯍꯥꯠꯄꯒꯤ ꯆꯥꯡ ꯑꯁꯤ ꯍꯦꯟꯒꯠꯂꯛꯄ ꯑꯗꯨꯗ ꯈꯨꯜ ꯑꯗꯨꯒꯤ ꯈꯨꯜꯂꯥꯛꯄ ꯑꯗꯨꯅ ꯅꯤꯡꯊꯧ ꯄꯥꯃꯦꯟꯗ ꯑꯣꯏꯔꯤꯕ ꯐꯤꯕꯝ ꯑꯗꯨ ꯋꯥꯀꯠꯂꯝꯃꯤ꯫ ꯄꯥꯃꯦꯟꯅ "ꯈꯨꯜꯂꯥꯛꯄ, ꯅꯍꯥꯛꯅ ꯍꯥꯏꯔꯤꯕꯗꯨꯅ ꯆꯨꯝꯂꯕꯗꯤ ꯍꯧꯖꯤꯛ ꯅꯈꯣꯏꯒꯤ ꯈꯨꯜ ꯑꯗꯨ ꯑꯔꯨꯕ ꯐꯤꯕꯝ ꯑꯃꯗ ꯂꯩꯔꯤ꯫
Aduna thuna aina lanmi kharaga lanmi gi luchingba thaubaga nakhoi gi khonda tharaklage. Phagani ningthau. Asi haiduna khulakpa do ningthau pamena khurumlamlaga mayumda hankirami. Pamena. Hai, kana kana lay. Haujimak thaubado aigi nakta laktaba yade haikho. Haijege ningthau. Asi haiduna lanmi aduna thaubabu kauba chen kirami. Thaubaso ningthauna kaure tabada thuna ningthaugi manata laklammi. Thauba ningthau pamenda nolukna khurumjarami. Iningthau, nanai aibu kaubibabu kari aruba lairage. Thauba, nahaka tanadaba yadraba aruba thabak ama lairene. Asi haiduna ningthau pamena thaubagi maphamda mihathina hatliba. Khuladugi maramda tamlammi. Thauba ningthau pamen tamliba wari adu tuminna munna taduna lairami. Thauba, nahak lanmi kharaga loinana khuladuda chatlaga karam tawribano haina yengsilucho. Hoi iningthau. Asi haiduna thauba ningthau pamena khurumlamlaga mayumda hankirami. Thauba mayum yaurabada khun adu tamna chatnaba sem sarami. Thauba lanmi kharaga loinana khul adu tamna laklammi. Nakana maromdana mihatpa amuthoidu chingmai amada kihom thaduna lairami. Tasena mihatlise amuthoina hatpa nati. Mihatpa aduna amuthoi maming sijinnaduna thabak tharamsing asibu pangbani. Amuthoina karisu lanjadaba aibu namdana mihatpa mingthon phangale. Mayamnasu aibu mihatpani haini khanari. Asi khanduna amuthoi wakhan wana manglaga phamlaga lairami. Thauba lanmi kharaga asum lakpana ningthon tharakpa khuladu yoraklammi. Makhoi lakpa ubada khungi miyamna makhoibu harauna oklammi. Khulakpana Angamba mayamgi lenya maphamado nanaina hana sinduna thamlabani. Angamba adomda oina patharurasi. Hoi hoi lanmi sing ngasigidi thengli. Khulakpana hari mafam asida ngasigidi patharurasi. Asi haiduna makhoi mayam adu khulakpaduna mang thaduna chatkirami. Makhoi mayam adu khulakpana hana sinun thamliba mafam aduda pathanarami. Adubu lanmigi luchingba thaubadi mapi hongdoklaga kanasu khangandana khuladugi akoibada koina chatpa hauraklammi. Thaubana khulasi pibamase thoina akaiba leibasu mandi. Makhoina hariba waduga kaya chanadeda. Asi khanduna tumina chatlinge matamda magi tungda kanagumba amana chatkibage sawum phanglammi. Kanano nari leirabadi ai mangda tholau. Asi haiduna thauba koiraw lauduna akoibadu koire leiduna yenglammi. Aduba kanaso thaubagi mamangda thoraklamdi. Maduda sawningmana thaubadu akoiba aduda koithithiba hauraklammi. Haujikta swaida migi sawum phangkhibani. Yam thuna mangkhrada. Asi haiduna thauba mafam aduda ngaihak thiramlaga kanasu leiba thainadaba aduda lani mayamna leiriba adomda halaklammi. Mathangi ayukta thaubana khulakpa adugida chatlaga khulakpa aduga wari sarami. Thaubana khulakpa khulasida mihathina hatpai thodok ase tholokpa kayam koire. Angamba tha ahumlom surakle. Aduga khulakpa nakhoina amuthoi hari misak ase masak phajana khangbra. Khanglabadi sawang sabana kamdawi. Angamba amuthoi hariba nupa ase kulai kuchuni. Midi yamna wang chawi. Thauba khulakpa aduna haribadu yamna muna tarami. Thauba khulakpa aduna haribadu mahakna ngarang nungdang thainaba sakhangdaba adugi khongpham aduga khara khetnarami. Khulakpa sina hariba sina chumlabadi mihatpase amuthoi hariba nupa sinati. Aduna mi hatliba mayamase masak lotpa misak amana hatpa soidana oigani. Asi khalubada lanmigi luchingba thaubada wakhan khanpham khanglamdi. Miyasing asi mahakna khaluba adudagi hena lusilakpadana tawraklammi. Hai lanmisa nakhoigi maraktagi lanmi kanglup ani khaidoklaga khulasibu ahing dongthin naidana ngakselu. Phagani angamba. Asi haidun repeat. Asi haiduna khodak aduda lanmi kanglup ani thokna khaidoklaga khun adubu ngaksenba hauraklammi. Lanmi sing adu lakpadagi khuladuda mihatpagi thodok thokpadu leplammi. Thagoina moi pabung konungdagi lanmi lakpagi mihathina hatpagi thodok ase thokpa leple haibabu lanmi sing asina kayam kuinano aikhoibu
ngakpi senbigadoribasibo? Nupi, tamba ngamba nate. Lan tawnadabagi faribani. Langi pau laklabadi lanmising ase aikhub thadoklamlaga hekta chakhidoribani. Lanmising asina mihatpado thuna pharabadi pharanida. Asumna khungi miyam adu lanmising ni mihatpado pharabadi pharanida haina khanarami. Nakana maromdana lanmigi luchingma thawbado mihatpado gi likhun khangdabana karamna mihatpado phani khanbada awaba ma oirami. Phibamase onthona ludorida. Kulasida aina khangdaba aronba amadi lotuna leidi. Masi khangdana mihatpado phaba haibase araiba oirodori. Asi haiduna lanmigi luchingma thawbado phimu setuna kanasu khangandana numidangda khuladu koina chatlammi. Thawbana sum lakpada lambida wang chawraba phimu sepa nupa amana lambigi nang yeta koyeng yengduna leibadu thainarami. Thawbana kanano aduda leiribada. Phimu sepa nupa adu thawbana lawadu taraga chenkhige tawi adubu madu ubada thawbana tanaraga nupa adubu pharami. Nang kanano mafam asida kadorino ha? Amuthoina angamba aigi ming amuthoi kaujai. Ha amuthoi haiba adudi naha khulasina hainaribe mihatpa muthoido nang oire. Angamba mihatpado aina chadi mihatpaduna aigi ming sijindabani. Aduna khun miyamna aibu mihatpa oina ubani. Nati nangna mi hatludraga karigi khun miyamna nangmu mihatpani hairiba. Madugi maramado sengna hayuni. Angamba ai asengbado haijagi. Asi haduna amuthoina thawbada mahakna matau karamna mihatpagi mingthon phangkhiba haibadu liraklami. Matam adu lawyeba matam oirami aduna mi ayamana thabak chinarami. Amutoisu laudagi laikhom lainang itay-itayduna mayum tamna halaklami. Matam aduda nupi ama mongsong marakta upsilaga laibado thainarami. Kaino mongsong marakta laibasina. Asi haina amuthoina yengluba matamda nupi ama mabukta thangna thillaga siraga lairibadu thainarami. Tanja aduda atopa miyoi khara sumpham aduda yausilaklami. Makhoi sing aduna amuthoina wa haibang nangdringaida mi hatle haiduna laroga chenakhirami. Numit adudagi khul aduda amadi thangnaba khunda mihathina hatpagi thawdo kaya thoraklami. Numit aduda amuthoibu uhoba kharana mihatpadu amuthoini haina sandoklami. Angamba asumna iran suklai leitana aibu namdana mihatpaba mingtholado phanghale. Aini ngasi sida leiribasisu mihatpadu bungairibani. Aina nangina phamdagi asengmase khangning tawbani. Mihatpado nangna te haiba aina khangi. Pari ngasigidi nang halo mafam asida hayeng amuk thenarasi ai nangonda haigadoba wayam leiri. Ase haduna thawbana amuthoibu mafam adu thaloktuna chalan khirami asum tawna thawbasu magi pathaphamda halaktuna patharami. Thawba amuthoibu sizinaduna tamthiba mihatpadubu pharage haina khalami. Thawba wakhan mawon khanduna ahing aduma tumthakhirami. Mathangi numita lamigi luchingba thawbana khun aduda leiba nupa makhai khulakpagida laknaba hukum pirami. Khambana nupi ai khulakpa hoi phawbada chattaba yaroidori. Ai moi phawbada yoruge. Adubu kari aruba leirage. Ho angamba thawbana khulakpagida khulasida leiba nupa makhai laktaba yade hairi adugini. Asi haiduna khamba khudai ama lengbandi yalaga thokhirami. Asum tawna khuladu leiriba nupa makhai khulakpagida loina thonglami. Nupa mayam adu thawbana amamamta oina kumna yenglami. Makhoi singnu kumna yenglaba tungda mayumda hankro hairami. Makhoi mayam su thawbana hanba yare haibada mayumda hankhirami. Thawbana lanmi sing nakhoi khara aigi nakta law wa khara haige. Thawbagi wadu tabada lanmi singdusu thawbagi manakta loina laklami. Lanmi singna angamba kari takpigadaba. Haujiki khunja nupa mayangni marakta khwaidagi pikpa nupa ani khak yawbado yamna kumna seno. Phani angamba. Asum tawna lanmi singna khul aduda leiriba khwaidagi pikpa nupa ani de kupna senaba haurami. Numidangi matam oraklabada haina khibagi matung inna thawbaga amuthoigadu lona unarami. Amuthoina angamba nanaibam phamasida kawbibabu kari arubagino. Amuthoi ataigi nati
ꯃꯤꯍꯥꯠꯄꯁꯤ ꯐꯥꯕꯗ ꯅꯍꯥꯛꯀꯤ ꯑꯆꯧꯕ ꯊꯧꯗꯥꯡ ꯂꯩꯔꯤ ꯃꯗꯨ ꯅꯠꯇ꯭ꯔꯕꯗꯤ ꯄꯥꯛꯅ ꯉꯝꯒꯗꯕ ꯃꯥꯟꯗꯦ ꯑꯗꯨꯅꯅꯤ ꯑꯩꯅ ꯅꯪꯕꯨ ꯃꯐꯝ ꯑꯁꯤꯗ ꯀꯧꯔꯤꯕꯁꯦ ꯑꯉꯝꯕ ꯅꯅꯥꯏ ꯑꯩꯅ ꯄꯥꯡꯕ ꯌꯥꯕ ꯃꯇꯦꯡ ꯑꯣꯏꯔꯕꯗꯤ ꯄꯥꯡꯖꯒꯦ ꯊꯧꯕ ꯑꯃꯨꯊꯣꯏꯒꯤ ꯋꯥꯗꯨ ꯇꯥꯕꯗ ꯊꯧꯕꯅ ꯑꯃꯨꯊꯣꯏꯗ ꯃꯥꯅ ꯇꯧꯒꯗꯕ ꯊꯕꯛꯁꯤꯡ ꯈꯔ ꯍꯥꯏꯔꯝꯃꯤ ꯑꯗꯨꯒ ꯃꯐꯝ ꯑꯗꯨꯗꯒꯤ ꯃꯈꯣꯏ ꯑꯅꯤꯃꯛ ꯃꯥꯒꯤ ꯂꯩꯐꯝꯗ ꯍꯟꯅꯈꯤꯔꯝꯃꯤ ꯅꯥꯀꯟ ꯑꯃꯔꯣꯝꯗꯅ ꯈꯨꯟ ꯑꯗꯨꯗꯒꯤ ꯄꯤꯁꯛ ꯀꯧꯕ ꯅꯨꯄꯥ ꯑꯃ ꯃꯊ꯭ꯋꯥꯏ ꯆꯥꯛꯅ ꯃꯌꯨꯝꯒꯤ ꯁꯨꯃꯥꯡꯗ ꯑꯍꯥꯡꯕ ꯑꯇꯤꯌꯥꯗ ꯊꯥꯖꯃꯥꯕꯨ ꯅꯤꯡꯕ ꯀꯥꯏꯅ ꯌꯦꯡꯗꯨꯅ ꯂꯩꯔꯝꯃꯤ ꯏꯕꯨꯡꯒꯤ ꯏꯕꯦꯝꯃ ꯏꯆꯟꯕꯨ ꯍꯥꯠꯈꯤꯕꯁꯤꯡ ꯑꯗꯨꯒꯤ ꯃꯊꯛꯇ ꯅꯕꯨꯡꯅ ꯁꯣꯏꯗꯅ ꯂꯃꯟ ꯈꯨꯝꯒꯅꯤ ꯑꯁꯤ ꯍꯥꯏꯗꯨꯅ ꯄꯤꯁꯛ ꯃꯍꯥꯛꯀꯤ ꯍꯧꯈꯤꯕ ꯄꯨꯟꯁꯤꯒꯤ ꯇꯥꯡꯀꯛ ꯑꯃ ꯅꯤꯡꯁꯤꯡꯂꯛꯂꯝꯃꯤ ꯄꯤꯁꯛ ꯆꯍꯤ 10 ꯁꯨꯔꯕ ꯅꯨꯄꯥ ꯃꯆꯥ ꯑꯃꯅꯤ ꯃꯥꯒꯤ ꯃꯆꯟ ꯆꯍꯤ 9 ꯁꯨꯔꯕꯤ ꯁꯣꯏꯅꯥꯏꯕꯤ ꯃꯆꯟ ꯑꯃ ꯂꯩꯔꯝꯃꯤ ꯄꯤꯁꯛꯀꯤ ꯃꯆꯜ ꯑꯗꯨ ꯁꯣꯏꯅꯥꯏꯕꯤꯅꯤ ꯍꯥꯏꯗꯨꯅ ꯈꯨꯜꯂꯩꯀꯥꯏꯒꯤ ꯃꯔꯤ ꯃꯃꯥꯟꯅꯕ ꯀꯌꯥꯅ ꯍꯦꯛ ꯂꯛꯅꯔꯝꯃꯤ ꯊꯥꯒꯣꯏꯒ ꯇꯣꯝꯕꯤꯒꯅ ꯍꯦ ꯁꯣꯏꯅꯥꯏꯕꯤ ꯀꯔꯤꯒꯤꯅꯣ ꯅꯪꯅ ꯅꯌꯨꯝꯗ ꯂꯩꯒꯦ ꯍꯥꯏꯗꯅ ꯂꯝꯄꯥꯛ ꯑꯁꯤꯗ ꯁꯥꯟꯅꯕ ꯂꯥꯛꯏꯕꯁꯤꯕꯣ ꯅꯪꯕꯨ ꯑꯩꯈꯣꯏꯅ ꯁꯥꯟꯅꯕ ꯌꯥꯎꯍꯟꯒꯅꯤ ꯈꯟꯕ꯭ꯔꯣ ꯑꯁꯤ ꯍꯥꯏꯗꯨꯅ ꯑꯉꯥꯡ ꯃꯌꯥꯝ ꯑꯗꯨꯅ ꯄꯤꯁꯛꯀꯤ ꯃꯆꯟ ꯑꯗꯨꯗ ꯅꯣꯛꯁꯤꯜꯂꯝꯃꯤ ꯄꯤꯁꯛꯀꯤ ꯃꯆꯟ ꯑꯗꯨ ꯑꯉꯥꯡ ꯃꯌꯥꯝ ꯑꯗꯨꯗ ꯃꯉꯣꯟꯗ ꯅꯣꯛꯁꯤꯜꯂꯛꯄ ꯑꯗꯨꯗ ꯄꯦꯔꯤ ꯄꯦꯔꯤ ꯇꯧꯗꯨꯅ ꯃꯈꯣꯏ ꯃꯌꯥꯝꯗ ꯌꯦꯡꯂꯒ ꯂꯩ ꯄꯨꯟꯁꯤꯕꯅ ꯍꯦ ꯅꯪꯅ ꯌꯥꯎꯒꯦ ꯍꯥꯏꯔꯗꯤ ꯇꯨ ꯑꯥꯒꯤ ꯇꯨꯔꯦꯟꯗ ꯁꯥꯠꯂꯤꯕ ꯊꯔꯣ ꯑꯁꯦ ꯍꯥꯟꯅ ꯍꯦꯜꯂꯛꯄ ꯇꯥꯕ ꯑꯗꯨ ꯑꯣꯏꯔꯕꯗꯤ ꯅꯪꯕꯨ ꯑꯩꯈꯣꯏꯅ ꯁꯥꯟꯅꯕ ꯌꯥꯎꯍꯟꯅꯤ ꯄꯨꯟꯁꯤꯕꯒꯤ ꯋꯥꯗꯨ ꯇꯥꯕꯗ ꯄꯤꯁꯛꯀꯤ ꯃꯆꯟ ꯑꯗꯨꯅ ꯇꯨꯔꯦꯟ ꯃꯄꯥꯟꯗ ꯍꯧꯔꯤꯕ ꯊꯔꯣ ꯑꯗꯨꯕꯨ ꯍꯦꯛꯅꯕ ꯂꯥꯛꯅꯩ ꯃꯗꯨ ꯎꯔꯒ ꯑꯉꯥꯡ ꯑꯇꯩ ꯑꯗꯨꯅ ꯄꯦꯟꯅ ꯅꯣꯛꯂꯝꯃꯤ ꯄꯤꯁꯛꯀꯤ ꯃꯆꯜ ꯑꯗꯨ ꯊꯔꯣꯗꯨ ꯑꯁꯨꯝ ꯂꯥꯝꯂꯝꯕꯗꯒꯤ ꯈꯣꯡꯐꯝ ꯆꯥꯍꯧꯗ꯭ꯔꯗꯨꯅ ꯇꯨꯔꯦꯟꯗ ꯇꯥꯁꯤꯜꯂꯝꯃꯤ ꯀꯅꯥ ꯀꯅꯥ ꯂꯩꯒꯦ ꯑꯩꯕꯨ ꯃꯨꯛꯇ ꯀꯟꯕꯤꯌꯣ ꯑꯁꯤ ꯍꯥꯏꯗꯨꯅ ꯄꯤꯁꯛꯀꯤ ꯃꯆꯜ ꯑꯗꯨ ꯀꯞꯅ ꯀꯞꯅ ꯃꯁꯥꯗꯨ ꯏꯁꯤꯡ ꯃꯅꯨꯡꯗꯒꯤ ꯀꯈꯠꯂꯛꯅꯕ ꯀꯟꯅ ꯍꯣꯠꯅꯔꯝꯃꯤ ꯃꯥꯒꯤ ꯃꯇꯧ ꯑꯗꯨ ꯎꯕꯗ ꯅꯣꯛꯂꯒ ꯌꯦꯡꯂꯝꯕ ꯑꯉꯥꯡꯁꯤꯡ ꯑꯗꯨ ꯀꯤꯗꯨꯅ ꯀꯥꯏꯗꯨꯅ ꯆꯦꯟꯅꯈꯤꯔꯝꯃꯤ ꯑꯁꯨꯝ ꯇꯧꯅ ꯃꯐꯝ ꯑꯗꯨꯗ ꯄꯤꯁꯛꯀꯤ ꯃꯆꯜ ꯑꯗꯨꯒꯤ ꯑꯔꯣꯏꯕ ꯑꯣꯏꯈꯤꯔꯝꯃꯤ ꯄꯤꯁꯛꯅ ꯏꯕꯨꯡꯒꯤ ꯏꯕꯦꯝꯃ ꯅꯕꯨꯡꯅ ꯍꯥꯠꯀꯗꯕ ꯃꯤꯁꯛ ꯑꯅꯤꯈꯛꯇ ꯉꯥꯏꯔꯤ ꯃꯁꯤ ꯐꯥꯎꯕꯗꯗꯤ ꯋꯥꯔꯁꯨ ꯋꯥꯅ ꯅꯍꯥꯛ ꯈꯥꯡꯈꯣ ꯃꯊꯪꯒꯤ ꯅꯨꯃꯤꯠꯇ ꯏꯊꯥ ꯊꯥꯖꯗꯅ ꯑꯃꯨꯊꯣꯏꯅ ꯃꯍꯥꯛ ꯃꯁꯥꯃꯛꯅꯤ ꯃꯤꯍꯥꯠꯄꯗꯨ ꯍꯥꯏꯅ ꯍꯥꯏꯖꯔꯝꯃꯤ ꯃꯗꯨ ꯇꯥꯕꯗ ꯄꯤꯁꯛꯇꯤ ꯃꯕꯨꯛꯅꯤꯡꯗ ꯑꯈꯥꯕ ꯃꯤꯅꯣꯛ ꯑꯃ ꯅꯣꯛꯂꯝꯃꯤ ꯑꯃꯨꯊꯣꯏ ꯅꯍꯥꯛ ꯐꯥꯈ꯭ꯔꯕꯅꯤꯅ ꯂꯥꯟꯃꯤꯁꯤꯡꯁꯨ ꯀꯣꯅꯨꯡꯗ ꯍꯟꯈ꯭ꯔꯒꯅꯤ ꯑꯗꯨ ꯑꯣꯏꯔꯕꯗꯤ ꯑꯩꯒꯤ ꯊꯕꯛꯇ ꯑꯄꯟꯕ ꯀꯔꯤꯁꯨ ꯂꯩꯔꯔꯣꯏ ꯑꯁꯤ ꯈꯟꯗꯨꯅ ꯄꯤꯁꯛ ꯑꯗꯨ ꯃꯥꯒꯤ ꯊꯕꯛꯇ ꯃꯈꯥ ꯆꯠꯊꯅꯕ ꯂꯥꯂꯣꯡꯁꯤꯟꯕ ꯍꯧꯔꯝꯃꯤ ꯅꯥꯀꯟ ꯑꯃꯔꯣꯝꯗꯅ ꯊꯧꯕ ꯑꯃꯗꯤ ꯃꯥꯒ ꯂꯣꯏꯅꯔꯛꯄ ꯂꯥꯟꯃꯤꯁꯤꯡ ꯑꯗꯨ ꯀꯣꯅꯨꯡꯗ ꯑꯃꯨꯊꯣꯏꯕꯨ ꯄꯨꯕꯒꯤ ꯃꯍꯨꯠ ꯑꯃꯨꯊꯣꯏꯒꯤ ꯀꯤꯍꯣꯝ ꯊꯥꯐꯝꯗ ꯂꯩꯕ ꯂꯧꯇꯥꯡꯁꯪ ꯑꯗꯨꯗ ꯅꯨꯃꯤꯠ ꯇꯥꯕ ꯉꯥꯏꯗꯨꯅ ꯂꯩꯔꯝꯃꯤ ꯊꯧꯕꯅ ꯑꯃꯨꯊꯣꯏ ꯅꯍꯥꯛꯅ ꯍꯣꯔꯦꯟ ꯃꯤꯍꯥꯠꯄꯗꯨꯒꯤ ꯈꯣꯡꯒꯨꯜ ꯂꯤꯔꯣ ꯃꯍꯥꯛ ꯉꯁꯤ ꯁꯣꯏꯗꯅ ꯈꯨꯜ ꯑꯗꯨꯗ ꯃꯤ ꯍꯥꯠꯅꯕ ꯍꯣꯠꯅꯔꯛꯀꯅꯤ ꯃꯇꯝ ꯑꯗꯨꯗ ꯃꯥꯡꯗꯒꯤ ꯅꯪꯅ ꯃꯥꯕꯨ ꯊꯠꯂꯨ ꯑꯩꯈꯣꯏꯅ ꯇꯨꯡꯗꯒꯤ ꯊꯠꯂꯛꯀꯦ ꯍꯣꯏ ꯑꯉꯝꯕ ꯑꯁꯨꯝ ꯇꯧꯅ ꯅꯨꯃꯤꯠꯁꯨ ꯇꯥꯁꯤꯜꯂꯛꯂꯝꯃꯤ ꯅꯨꯃꯤꯠ ꯇꯥꯁꯤꯜꯂꯛꯄ ꯑꯗꯨꯗ ꯃꯈꯣꯏ ꯃꯌꯥꯝ ꯑꯗꯨ ꯂꯧꯇꯥꯡꯁꯪ ꯑꯗꯨ ꯊꯥꯗꯣꯛꯇꯨꯅ ꯈꯨꯟ ꯇꯝꯅ ꯂꯥꯛꯂꯝꯃꯤ ꯅꯥꯀꯟ ꯑꯃꯔꯣꯝꯗꯅ ꯄꯤꯁꯛ ꯑꯗꯨ ꯂꯥꯟꯃꯤꯁꯤꯡꯗꯨ ꯂꯩꯇ꯭ꯔꯕꯅꯤꯅ ꯃꯍꯥꯛꯅ ꯃꯤ ꯍꯥꯠꯄꯗ ꯀꯅꯥꯅꯁꯨ ꯈꯪꯂꯔꯣꯏ ꯈꯟꯗꯨꯅ ꯃꯍꯥꯛꯀꯤ ꯃꯤ ꯍꯥꯠꯄꯗ ꯍꯦꯛ ꯁꯦꯠ ꯆꯥꯕ ꯐꯤꯔꯣꯜ ꯁꯦꯠꯆꯤꯜꯂꯝꯃꯤ ꯑꯗꯨꯒ ꯊꯥꯡ ꯑꯃ ꯌꯦꯞꯂꯒ ꯃꯌꯨꯝꯗꯒꯤ ꯊꯣꯔꯛꯂꯝꯃꯤ ꯉꯁꯤꯗꯤ ꯈꯝꯕ ꯃꯇꯩ ꯃꯅꯥꯎꯒꯤ ꯏꯈꯨꯠ ꯑꯁꯦ ꯄꯦꯟꯅ ꯂꯃꯟ ꯈꯨꯝꯂꯒꯦ ꯑꯁꯤ ꯈꯟꯗꯨꯅ ꯑꯁꯨꯝ ꯂꯥꯛꯂꯝꯃꯤ ꯅꯥꯀꯟ ꯑꯃꯔꯣꯝꯗꯅ ꯑꯃꯨꯊꯣꯏꯕꯁꯨ ꯈꯨꯟ ꯑꯗꯨꯒꯤ ꯑꯀꯣꯏꯕꯗꯨ ꯀꯣꯏꯅ ꯆꯠꯇꯨꯅ ꯃꯤꯍꯥꯠꯄꯗꯨ ꯂꯥꯛꯄ꯭ꯔꯥ ꯍꯥꯏꯅ ꯌꯦꯡꯂꯝꯃꯤ ꯃꯇꯝ ꯑꯗꯨꯗ ꯑꯃꯨꯊꯣꯏ ꯃꯃꯥꯡꯗ ꯐꯤꯃꯨ ꯁꯦꯠꯄ ꯅꯨꯄꯥ ꯑꯃ ꯇꯨꯡꯃꯥꯡ ꯌꯦꯡꯗꯨꯅ ꯆꯠꯈꯤꯕꯗꯨ ꯎꯔꯝꯃꯤ ꯃꯁꯦ ꯃꯤꯍꯥꯠꯄꯗꯣ ꯁꯣꯏꯗꯅ ꯑꯣꯏꯅꯤ ꯑꯩ ꯃꯥꯕꯨ ꯐꯪꯅꯕ ꯇꯥꯟꯅꯍꯧꯗꯕ ꯌꯥꯗꯦ ꯑꯁꯤ ꯍꯥꯏꯗꯨꯅ ꯑꯃꯨꯊꯣꯏ ꯄ꯭ꯔꯞ ꯆꯦꯟꯗꯨꯅ ꯄꯤꯁꯛꯀꯤ ꯇꯨꯡꯗ ꯇꯥꯟꯅꯔꯝꯃꯤ ꯄꯤꯁꯛ ꯑꯁꯨꯝ ꯂꯥꯛꯄꯅ ꯈꯝꯕ ꯍꯣꯏꯒꯤ ꯃꯅꯤꯡꯒꯤ ꯁꯝꯕꯜ ꯑꯗꯨ ꯅꯝꯊꯦꯛꯇꯨꯅ ꯈꯝꯕ ꯍꯣꯏꯒꯤ ꯃꯅꯤꯡꯂꯣꯝꯗ ꯆꯪꯕ ꯍꯧꯔꯛꯂꯝꯃꯤ ꯊꯥꯒꯣꯏꯅ ꯑꯁꯤ ꯍꯥꯏꯗꯨꯅ ꯈꯝꯕꯗꯨ ꯃꯅꯤꯡꯂꯣꯝꯗ ꯁꯤꯡ ꯂꯧꯕ ꯊꯣꯔꯛꯂꯝꯃꯤ ꯃꯇꯝ ꯑꯗꯨꯗ ꯄꯤꯁꯛꯅ ꯈꯝꯕꯗ ꯊꯥꯡꯅ ꯊꯤꯟꯒꯦ ꯇꯧꯔꯝꯃꯤ ꯑꯗꯨꯕꯨ ꯂꯥꯏꯕꯛ ꯐꯕꯗꯤ ꯃꯐꯝ ꯑꯗꯨꯗ ꯑꯃꯨꯊꯣꯏ ꯌꯧꯁꯤꯜꯂꯛꯇꯨꯅ ꯄꯤꯁꯛꯀꯤ ꯃꯈꯨꯠ ꯑꯗꯨ ꯐꯥꯔꯝꯃꯤ ꯄꯤꯁꯛꯅ ꯀꯅꯥꯅꯣ ꯑꯩꯒꯤ ꯈꯨꯠ ꯐꯥꯔꯤꯕ ꯑꯩꯅꯤ ꯑꯃꯨꯊꯣꯏ ꯅꯪꯕꯨ ꯉꯁꯥꯏ ꯂꯥꯟꯃꯤꯁꯤꯡꯅ ꯐꯥꯔꯒ ꯄꯨꯈ꯭ꯔꯗꯥꯏꯅꯤ ꯑꯗꯨꯒ ꯃꯇꯧ ꯀꯔꯝꯅ ꯃꯐꯝ ꯑꯁꯤꯗ ꯇꯧꯔꯤꯕ ꯃꯇꯧ ꯑꯗꯨ ꯈꯝꯕꯗꯤ ꯀꯤꯅ ꯂꯦꯞꯇꯨꯅ ꯌꯦꯡꯂꯒ ꯂꯩꯔꯝꯃꯤ ꯇꯟꯖꯥꯗꯨꯗ ꯊꯧꯕ ꯑꯃꯗꯤ ꯃꯥꯒꯤ ꯈꯣꯡꯃꯤ ꯂꯥꯟꯃꯤ ꯃꯌꯥꯝ ꯑꯗꯨꯁꯨ ꯃꯐꯝ ꯑꯗꯨꯗ ꯌꯧꯁꯤꯜꯂꯛꯂꯝꯃꯤ ꯂꯥꯟꯃꯤꯁꯤꯡ ꯑꯗꯨꯅ ꯄꯤꯁꯛ ꯑꯣꯏꯅ ꯐꯥꯔꯝꯃꯤ ꯊꯧꯕꯅ
ꯑꯃꯨꯊꯣꯏ, ꯅꯍꯥꯛꯀꯤ ꯃꯇꯦꯡꯗꯒꯤ ꯑꯁꯦꯡꯕ ꯃꯤꯍꯥꯠꯄꯁꯦ ꯐꯥꯕ ꯉꯝꯂꯦ. ꯅꯍꯥꯛꯀꯤ ꯅꯐꯝꯗ ꯁꯤꯔꯃ ꯅꯔꯥꯜꯁꯨ ꯉꯁꯤꯗꯒꯤ ꯀꯣꯛꯂꯕꯅꯤ. ꯑꯉꯝꯕ, ꯅꯅꯥꯏꯅ ꯑꯉꯝꯕꯕꯨ ꯍꯟꯅ ꯍꯟꯅ ꯊꯥꯒꯠꯆꯔꯤ. ꯑꯁꯨꯝ ꯇꯧꯅ ꯊꯧꯕ ꯑꯃꯗꯤ ꯃꯥꯒꯤ ꯈꯣꯡꯃꯤ ꯂꯥꯟꯃꯤ ꯃꯌꯥꯝꯅ ꯄꯤꯁꯛꯄꯨ ꯐꯥꯔꯒ ꯀꯣꯅꯨꯡ ꯇꯝꯅ ꯄꯨꯈꯤꯔꯝꯃꯤ. ꯈꯝꯕꯅ, ꯑꯃꯨꯊꯣꯏ, ꯅꯍꯥꯛꯄꯨ ꯑꯩꯈꯣꯏꯅ ꯌꯥꯝꯅ ꯂꯥꯟꯅ ꯂꯧꯔꯨꯔꯦ. ꯅꯍꯥꯛ ꯑꯩꯈꯣꯏꯕꯨ ꯑꯃꯨꯛꯇ ꯉꯥꯛꯄꯤꯌꯨ. ꯑꯩ ꯀꯩꯁꯨ ꯈꯟꯗꯦꯗ. ꯃꯌꯥꯝꯅ ꯑꯩꯒꯤ ꯑꯆꯨꯝꯕꯁꯦ ꯈꯪꯂꯛꯄꯁꯤꯅ ꯑꯩꯒꯤꯗꯤ ꯑꯄꯦꯟꯕ ꯑꯣꯏꯔꯤ. ꯑꯁꯨꯝ ꯇꯧꯅ ꯃꯊꯪꯒꯤ ꯅꯨꯃꯤꯠꯇ ꯄꯤꯁꯛ ꯃꯔꯥꯡꯒꯤ ꯃꯇꯨꯡ ꯏꯟꯅ ꯃꯤꯌꯥ ꯇꯥꯔꯝꯃꯤ. ꯃꯔꯝ ꯑꯗꯨꯅ ꯂꯥꯟꯃꯤ ꯑꯃꯅ ꯄꯤꯁꯛꯄꯨ ꯐꯥꯁꯤ ꯁꯒꯥꯏꯗ ꯄꯨꯈꯠꯂꯛꯂꯝꯃꯤ. ꯂꯥꯟꯃꯤ ꯑꯗꯨꯅ ꯄꯤꯁꯛꯀꯤ ꯃꯃꯥꯏ ꯃꯃꯤꯠ ꯑꯗꯨ ꯐꯤ ꯑꯃꯨꯕ ꯑꯃꯅ ꯈꯨꯝꯖꯤꯜꯂꯝꯃꯤ ꯑꯗꯨꯒ ꯃꯉꯛꯇ ꯊꯧꯔꯤ ꯀꯣꯡꯒꯣꯏ ꯍꯨꯛꯆꯤꯜꯂꯝꯃꯤ. ꯃꯐꯝ ꯑꯗꯨꯗ ꯄꯤꯁꯛꯀꯤ ꯑꯔꯣꯏꯕ ꯑꯣꯏꯈꯤꯔꯝꯃꯤ. ꯅꯥꯀꯟ ꯑꯃꯔꯣꯝꯗꯅ ꯃꯇꯝ ꯑꯗꯨꯃꯛꯇꯗ ꯅꯤꯡꯊꯧ ꯄꯥꯃꯦꯟꯒꯤ ꯂꯣꯏꯅꯕꯤ ꯂꯩꯃꯔꯦꯝꯕꯤ ꯑꯗꯨꯒꯤ ꯃꯆꯥꯅꯨꯄꯥ ꯑꯃ ꯐꯪꯖꯔꯝꯃꯤ. ꯇꯁꯦꯡꯅ ꯄꯤꯁꯛꯀꯤ ꯄꯦꯟꯗ꯭ꯔꯕ ꯊꯋꯥꯏ ꯑꯗꯨ ꯅꯤꯡꯊꯧ ꯄꯥꯃꯦꯟꯒꯤ ꯅꯧꯅ ꯐꯪꯖꯔꯤꯕ ꯃꯆꯥꯅꯨꯄꯥ ꯑꯗꯨꯗ ꯆꯪꯂꯝꯃꯤ. ꯑꯃꯥꯏꯕꯤꯅ, ꯀꯔꯤ ꯃꯇꯧꯅꯣ? ꯃꯖꯥꯏꯕꯨꯡ ꯑꯁꯤ ꯃꯃꯤꯠ ꯑꯁꯤꯗꯤ ꯁꯪꯕꯥꯟꯅꯔꯤꯕꯁꯤꯅ? ꯃꯁꯦ ꯑꯐꯕ ꯈꯨꯗꯝ ꯅꯠꯇꯦ. ꯀꯝꯗꯧꯅꯤ? ꯂꯩꯃꯔꯦꯝꯕꯤꯅ, ꯏꯃꯥ ꯑꯃꯥꯏꯕꯤ, ꯏꯆꯥꯗꯣ ꯑꯃꯨꯛꯇ ꯌꯦꯡꯖꯒꯦ. ꯂꯩꯃꯔꯦꯝꯕꯤ, ꯑꯉꯥꯡ ꯑꯁꯦ ꯌꯦꯡꯕꯤꯗꯕꯅ ꯐꯒꯅꯤ ꯈꯟꯖꯩ ꯅꯅꯥꯏ ꯑꯩꯒꯤ ꯋꯥꯈꯟꯗ. ꯏꯃꯥ ꯃꯥꯏꯕꯤ, ꯃꯍꯥꯛ ꯑꯗꯣ ꯑꯩꯒꯤ ꯏꯕꯨꯛ ꯊꯣꯛꯀꯤ ꯏꯆꯥꯅꯤ. ꯃꯍꯥꯛꯅ ꯑꯣꯏꯅꯤꯡꯕ ꯑꯣꯏꯔꯕꯁꯨ ꯏꯆꯥꯒꯤ ꯃꯁꯛ ꯑꯗꯣ ꯑꯃꯨꯛꯇ ꯌꯦꯡꯖꯒꯦ. ꯑꯁꯤ ꯍꯥꯏꯗꯨꯅ ꯂꯩꯃꯔꯦꯝꯕꯤ ꯑꯗꯨꯅ ꯃꯆꯥꯅꯨꯄꯥ ꯑꯗꯨꯕꯨ ꯅꯨꯡꯁꯤꯅ ꯃꯊꯥꯗ ꯀꯣꯟꯖꯔꯝꯃꯤ. ꯑꯗꯨꯒ ꯑꯃꯥꯏꯕꯤ ꯑꯗꯨꯗ ꯃꯆꯥꯒꯤ ꯃꯔꯝꯗ ꯀꯅꯥꯝꯇꯗ ꯆꯤꯝꯕꯥꯟ ꯀꯥꯡꯕꯤꯔꯛꯀꯅꯨ ꯍꯥꯏꯖꯔꯝꯃꯤ. ꯑꯗꯨꯕꯨ ꯑꯃꯥꯏꯕꯤ ꯑꯗꯨꯅ ꯀꯅꯥꯃꯇꯗ ꯍꯥꯏꯗꯣꯛꯇ꯭ꯔꯕꯁꯨ ꯃꯖꯥꯏꯕꯨꯡ ꯄꯥꯏꯈꯣꯝꯕ ꯎꯔꯨꯕ ꯈꯨꯗꯤꯡ ꯑꯀꯤ ꯇꯨꯖꯨꯡꯕ ꯄꯣꯛꯂꯝꯃꯤ. ꯅꯤꯡꯊꯧ ꯄꯥꯃꯦꯟ ꯐꯥꯎꯕ ꯃꯆꯥꯒꯤ ꯃꯅꯥꯛꯇ ꯇꯣꯏꯅ ꯆꯪꯂꯝꯗꯦ. ꯊꯕꯥꯅ, ꯏꯆꯦ ꯊꯥꯒꯣꯏ, ꯑꯩꯗꯤ ꯀꯣꯅꯨꯡꯅ ꯊꯕꯛ ꯁꯨꯕꯕꯨ ꯀꯤꯕꯨ ꯀꯤꯔꯕꯅꯤ. ꯏꯕꯦꯝꯃ ꯊꯕꯥ, ꯀꯔꯤ ꯇꯧꯔꯒꯦꯅꯦ? ꯏꯆꯦ, ꯅꯍꯥꯟꯗꯣ ꯂꯩꯃꯔꯦꯝꯕꯤꯅ ꯃꯖꯥꯏꯕꯨꯡ ꯄꯥꯏꯈꯣꯝꯕꯗꯣ ꯑꯩꯉꯣꯟꯗ ꯁꯦꯟꯅꯧ ꯍꯥꯏꯅ ꯇꯥꯛꯄꯤꯔꯛꯏ. ꯑꯗꯨꯗ ꯃꯖꯥꯏꯕꯨꯡ ꯑꯗꯨꯕꯨ ꯁꯦꯟꯅꯕꯅꯦꯅ ꯃꯅꯥꯛ ꯆꯪꯉꯨꯔꯦ. ꯑꯗꯨꯒꯗꯤ ꯃꯖꯥꯏꯕꯨꯡ ꯑꯗꯨꯒꯤ ꯃꯃꯤꯠ ꯑꯗꯨ ꯎꯕꯗ ꯑꯩꯗꯤ ꯃꯤꯍꯨꯜ ꯑꯁꯦ ꯌꯧꯈ꯭ꯔꯦꯗꯅ. ꯑꯗꯨꯅ ꯍꯩꯅꯗꯕ ꯑꯃ ꯐꯥꯎꯔꯤ. ꯑꯗꯨꯒꯤꯕꯨ ꯀꯔꯤꯁꯨ ꯇꯧꯔꯣꯏꯗ. ꯑꯁꯨꯝ ꯇꯧꯅ ꯃꯇꯝ ꯑꯁꯨꯝ ꯍꯧꯈꯤꯕꯅ ꯃꯖꯥꯏꯕꯨꯡ ꯄꯥꯏꯈꯣꯝꯕꯗꯨ ꯆꯍꯤ 5 ꯍꯥꯏꯔꯛꯂꯝꯃꯤ. ꯃꯇꯝ ꯑꯗꯨꯗ ꯃꯖꯥꯏꯕꯨꯡ ꯄꯥꯏꯈꯣꯝꯕꯗꯨ ꯃꯌꯥꯝꯒ ꯏꯃꯥꯟ ꯃꯥꯟꯅꯗꯕ ꯂꯝꯆꯠ ꯁꯥꯖꯠ ꯀꯌꯥ ꯑꯃ ꯆꯠꯄ ꯍꯧꯔꯛꯂꯝꯃꯤ. ꯄꯥꯏꯈꯣꯝꯕꯅ, ꯅꯍꯥꯛꯅ ꯁꯣꯏꯗꯅ ꯍꯥꯠꯀꯗꯕꯅꯤ. ꯈꯝꯕ, ꯇꯊꯣꯠ ꯑꯃꯗꯤ ꯑꯃꯨꯊꯣꯏ, ꯃꯈꯣꯏ ꯑꯃꯠꯇ ꯂꯦꯝꯅ ꯊꯥꯔꯣꯏꯗꯕꯅꯤ. ꯏꯃꯥꯒꯤ ꯊꯣꯏꯕ, ꯑꯩꯅ ꯍꯧꯖꯤꯛ ꯇꯥꯈꯤꯕ ꯈꯣꯟꯖꯦꯜ ꯑꯗꯨꯕꯨ ꯀꯥꯏꯗꯅꯣ? ꯏꯃꯥ, ꯀꯔꯤ ꯈꯣꯟꯖꯦꯜꯅꯣ? ꯑꯩꯗꯤ ꯀꯩꯝꯇ ꯍꯧꯗꯦꯅ. ꯑꯩꯒꯤ ꯋꯥꯈꯜꯅ ꯑꯣꯏꯔꯖꯥꯠꯂꯥ? ꯑꯁꯤ ꯍꯥꯏꯗꯨꯅ ꯂꯩꯃꯔꯦꯝꯕꯤ ꯑꯗꯨ ꯇꯨꯃꯤꯟꯅ ꯃꯆꯥꯒꯤ ꯀꯥꯗꯒꯤ ꯊꯣꯔꯛꯂꯝꯃꯤ. ꯍꯧꯖꯤꯛꯇ ꯇꯥꯈꯤꯕꯗꯨꯕꯨ ꯑꯩꯒꯤ ꯋꯥꯈꯜꯅꯔꯅꯦ? ꯑꯩꯕꯨ ꯃꯌꯦꯛ ꯁꯦꯡꯅ ꯇꯥꯈꯤꯕꯅꯤ. ꯑꯁꯤ ꯈꯟꯗꯨꯅ ꯂꯩꯃꯔꯦꯝꯕꯤ ꯑꯗꯨꯅ ꯃꯆꯥꯒꯤ ꯃꯑꯣꯡ ꯃꯇꯧꯗ ꯆꯤꯡꯅꯕ ꯐꯥꯎꯕ ꯍꯧꯔꯛꯂꯝꯃꯤ. ꯂꯩꯃꯔꯦꯝꯕꯤ ꯑꯗꯨꯅ ꯆꯤꯡꯅꯕ ꯀꯣꯛꯅꯕ ꯍꯥꯏꯗꯨꯅ ꯀꯣꯅꯨꯡꯒꯤ ꯑꯃꯥꯏꯕꯤ ꯑꯗꯨꯕꯨ ꯀꯧꯔꯝꯃꯤ. ꯑꯃꯥꯏꯕꯤꯅ, ꯂꯩꯃꯔꯦꯝꯕꯤ, ꯅꯅꯥꯏꯕꯨ ꯀꯧꯕꯤꯕꯕꯨ ꯀꯔꯤ ꯑꯔꯨꯕ ꯂꯩꯔꯒꯦ? ꯏꯃꯥ ꯃꯥꯏꯕꯤ, ꯏꯃꯥꯒ ꯇꯥꯟꯅꯗꯕ ꯌꯥꯗ꯭ꯔꯕ ꯑꯔꯨꯕ ꯋꯥꯐꯝ ꯑꯃ ꯂꯩꯔꯤ. ꯑꯁꯤ ꯍꯥꯏꯗꯨꯅ ꯂꯩꯃꯔꯦꯝꯕꯤ ꯑꯗꯨꯅ ꯃꯆꯥꯅꯨꯄꯥ ꯄꯥꯏꯈꯣꯝꯕꯒꯤ ꯑꯣꯏꯔꯤꯕ ꯃꯑꯣꯡ ꯃꯇꯧꯗꯨ ꯇꯝꯂꯝꯃꯤ. ꯂꯩꯃꯔꯦꯝꯕꯤ ꯑꯗꯨꯅ ꯍꯥꯏꯔꯤꯕ ꯃꯌꯥꯝ ꯑꯗꯨ ꯑꯃꯥꯏꯕꯤ ꯑꯗꯨꯅ ꯇꯨꯃꯤꯟꯅ ꯃꯨꯟꯅ ꯇꯥꯔꯝꯃꯤ. ꯂꯩꯃꯔꯦꯝꯕꯤ, ꯅꯅꯥꯏ ꯑꯩ ꯑꯃꯨꯛꯇ ꯃꯖꯥꯏꯕꯨꯡ ꯄꯥꯏꯈꯣꯝꯕꯕꯨ ꯌꯦꯡꯖꯒꯦ. ꯑꯗꯨꯒ ꯀꯔꯤ ꯀꯔꯝꯅꯣ ꯍꯥꯏꯕꯗꯣ ꯈꯟꯅꯔꯁꯤ. ꯑꯁꯤ ꯍꯥꯏꯗꯨꯅ ꯑꯃꯥꯏꯕꯤ ꯑꯗꯨ ꯂꯩꯃꯔꯦꯝꯕꯤꯒ ꯂꯣꯏꯅꯅ ꯃꯖꯥꯏꯕꯨꯡ ꯄꯥꯏꯈꯣꯝꯕꯒꯤ ꯃꯅꯥꯛꯇ ꯂꯥꯛꯂꯝꯃꯤ. ꯄꯥꯏꯈꯣꯝꯕꯅ, ꯏꯃꯥ, ꯀꯔꯤꯒꯤꯅꯣ ꯑꯃꯥꯏꯕꯤ ꯑꯁꯦ ꯑꯩꯒꯤ ꯅꯥꯛꯇ ꯄꯨꯔꯛꯂꯤꯕ? ꯃꯍꯥꯛ ꯌꯥꯝ ꯊꯨꯅ ꯍꯜꯍꯟꯈꯣ. ꯃꯖꯥꯏꯕꯨꯡꯉꯣ, ꯅꯅꯥꯏ ꯅꯕꯣꯛꯅ ꯃꯖꯥꯏꯕꯨꯡꯒꯤ ꯑꯀꯥꯏꯕ ꯀꯔꯤꯝꯇ ꯇꯧꯖꯔꯣꯏ. ꯑꯁꯤ ꯍꯥꯏꯗꯨꯅ ꯑꯃꯥꯏꯕꯤ ꯑꯗꯨꯅ ꯃꯖꯥꯏꯕꯨꯡ ꯄꯥꯏꯈꯣꯝꯕꯒꯤ ꯃꯁꯥꯗ ꯂꯩꯋꯥ ꯑꯃ ꯁꯣꯜꯂꯝꯃꯤ. ꯂꯩꯋꯥ ꯑꯗꯨꯅ ꯃꯖꯥꯏꯕꯨꯡ ꯄꯥꯏꯈꯣꯝꯕꯒꯤ ꯃꯁꯥꯗ ꯌꯩꯕꯗ ꯃꯖꯥꯏꯕꯨꯡ ꯄꯥꯏꯈꯣꯝꯕꯗꯨ ꯇꯨꯃꯤꯟꯅ ꯂꯦꯡꯗꯅ ꯂꯩꯔꯝꯃꯤ. ꯃꯇꯝ ꯑꯗꯨꯗ ꯑꯃꯥꯏꯕꯤ ꯑꯗꯨꯅ ꯂꯩꯋꯥ ꯑꯃꯃꯨꯛ ꯁꯤꯖꯤꯟꯅꯔꯒ ꯃꯖꯥꯏꯕꯨꯡ ꯄꯥꯏꯈꯣꯝꯕꯒꯤ ꯃꯁꯥ ꯄꯨꯝꯕ ꯌꯦꯡꯂꯛꯂꯝꯃꯤ. ꯂꯩꯃꯔꯦꯝꯕꯤ, ꯃꯖꯥꯏꯕꯨꯡ ꯄꯥꯏꯈꯣꯝꯕꯒꯤ ꯃꯁꯥꯗ ꯌꯥꯝꯅ ꯐꯠꯇꯕ ꯊꯋꯥꯏ ꯑꯃ ꯆꯣꯡꯁꯤꯟꯗꯨꯅ ꯂꯩꯔꯤ. ꯀꯩꯅꯣ ꯍꯥꯏꯁꯤꯕꯣ ꯏꯃꯥ ꯃꯥꯏꯕꯤ? ꯏꯆꯥꯒꯤ ꯊꯋꯥꯏꯗꯗꯤ ꯀꯟꯕꯤꯌꯨ ꯏꯃꯥ. ꯂꯩꯃꯔꯦꯝꯕꯤ, ꯂꯥꯏꯊꯧ ꯑꯃ ꯇꯧꯔꯒ ꯊꯋꯥꯏ ꯑꯁꯦ ꯇꯥꯟꯊꯣꯛꯄ ꯉꯝꯕ꯭ꯔꯥ ꯌꯦꯡꯂꯁꯤ. ꯑꯗꯨꯕꯨ ꯂꯥꯏꯊꯧ ꯑꯁꯦ ꯇꯧꯗ꯭ꯔꯤꯉꯩ ꯃꯃꯥꯡꯗꯗꯤ
ꯃꯖꯥꯏꯕꯨꯡꯉꯣꯕꯨ ꯐꯥꯖꯤꯟꯗꯨꯅ ꯊꯝꯕꯤꯔꯣ꯫ ꯑꯁꯨꯝꯅ ꯑꯃꯥꯏꯕꯤ ꯑꯗꯨꯅ ꯍꯥꯏꯕꯗꯒꯤ ꯃꯖꯥꯏꯕꯨꯡꯉꯣ ꯄꯥꯏꯈꯣꯝꯕꯗꯨ ꯃꯥꯒꯤ ꯀꯥꯗ ꯐꯥꯖꯤꯟꯗꯨꯅ ꯊꯝꯂꯝꯃꯤ꯫ ꯅꯥꯀꯟ ꯑꯃꯔꯣꯝꯗꯅ ꯑꯃꯨꯊꯣꯏ ꯍꯣꯏꯒꯤ ꯈꯨꯟꯗꯗꯤ ꯄꯤꯁꯛ ꯁꯤꯕꯒꯤ ꯄꯥꯎ ꯇꯥꯕꯗꯒꯤ ꯃꯈꯣꯏꯗꯤ ꯑꯃꯨꯛ ꯍꯟꯅ ꯀꯔꯤꯁꯨ ꯇꯧꯔꯔꯣꯏ ꯈꯟꯗꯨꯅ ꯌꯥꯝꯅ ꯅꯨꯡꯉꯥꯏꯅ ꯂꯩꯅꯔꯝꯃꯤ꯫ ꯄꯥꯏꯈꯣꯝꯕꯅ "ꯏꯃꯥ, ꯅꯆꯥꯕꯨ ꯐꯥꯖꯤꯜꯂꯤꯕꯁꯦ ꯊꯥꯗꯣꯛꯄꯤꯌꯨ꯫ ꯏꯃꯥ, ꯑꯩ ꯌꯥꯝ ꯀꯤꯌꯦ, ꯏꯃꯥ" ꯑꯁꯤ ꯍꯥꯏꯗꯨꯅ ꯃꯖꯥꯏꯕꯨꯡꯉꯣ ꯄꯥꯏꯈꯣꯝꯕꯗꯨ ꯀꯟꯅ ꯀꯞꯂꯝꯃꯤ꯫ ꯃꯆꯥꯅ ꯀꯞꯄꯗꯨ ꯇꯥꯔꯒ ꯂꯩꯃꯔꯦꯝꯕꯤꯗꯨ ꯌꯥꯝꯅ ꯅꯨꯡꯉꯥꯏꯖꯔꯝꯗꯦ꯫ ꯃꯆꯥ ꯀꯧꯕꯅꯤꯅ ꯃꯆꯥꯅ ꯍꯥꯏꯔꯤꯕꯗꯨ ꯇꯥꯔꯒ ꯂꯩꯃꯔꯦꯝꯕꯤ ꯀꯞꯇꯨꯅ ꯃꯆꯥꯕꯨ ꯐꯥꯖꯤꯜꯂꯤꯕꯗꯨ ꯊꯥꯗꯣꯛꯂꯝꯃꯤ꯫ "ꯏꯃꯥꯒꯤ ꯏꯕꯨꯡꯉꯣ, ꯅꯪ ꯃꯐꯝ ꯀꯩꯗꯁꯨ ꯆꯠꯈꯤꯅꯨꯀꯣ, ꯀꯥ ꯑꯁꯤꯗꯒꯤ ꯍꯦꯟꯗꯣꯛꯇꯅ ꯂꯩꯌꯨ꯫ ꯏꯃꯥ, ꯅꯆꯥꯕꯨ ꯀꯥꯏ ꯆꯠꯇꯧꯔꯤꯒꯦ? ꯏꯃꯥꯒꯤ ꯅꯥꯛꯇ ꯂꯦꯡꯗꯅ ꯂꯩꯇꯅ ꯃꯐꯝ ꯀꯩꯗꯕꯨ ꯆꯠꯂꯨꯅꯤ?" ꯂꯩꯃꯔꯦꯝꯕꯤꯗꯨ ꯃꯆꯥꯒꯤ ꯅꯨꯡꯁꯤꯕ ꯋꯥꯍꯩ ꯀꯌꯥ ꯑꯗꯨꯗ ꯄꯪꯊꯔꯝꯃꯤ꯫ ꯃꯆꯥꯕꯨ ꯑꯆꯥꯊꯛ ꯈꯔ ꯄꯤꯖꯔꯒ ꯇꯨꯝꯂꯣ ꯍꯥꯏꯗꯨꯅ ꯁꯨꯝꯕꯤꯔꯝꯃꯤ꯫ ꯃꯖꯥꯏꯕꯨꯡꯉꯣ ꯄꯥꯏꯈꯣꯝꯕ ꯃꯃꯥ ꯏꯕꯦꯝꯃꯅ ꯃꯥꯒꯤ ꯀꯥꯗ ꯂꯩꯔꯤꯉꯩ ꯃꯇꯝꯗꯨ ꯃꯍꯥꯛ ꯇꯨꯝꯁꯤꯟꯅꯗꯨꯅ ꯂꯩꯔꯝꯃꯤ꯫ ꯂꯩꯃꯔꯦꯝꯕꯤꯗꯤ ꯃꯆꯥꯅꯨꯄꯥꯗꯨ ꯑꯁꯦꯡꯕꯒꯤ ꯇꯨꯝꯈ꯭ꯔꯕꯣꯏ ꯅꯤꯡꯗꯨꯅ ꯃꯆꯥꯒꯤ ꯃꯔꯥꯏꯕꯛꯇ ꯅꯨꯡꯁꯤꯅ ꯆꯨꯞꯄꯤꯔꯝꯂꯒ ꯀꯥꯗꯨꯗꯒꯤ ꯊꯣꯛꯈꯤꯔꯝꯃꯤ꯫ ꯃꯃꯥ ꯏꯕꯦꯝꯃꯅ ꯍꯦꯛ ꯊꯣꯛꯈꯤꯕꯒ ꯃꯖꯥꯏꯕꯨꯡꯉꯣ ꯄꯥꯏꯈꯣꯝꯕꯗꯨ ꯃꯃꯤꯠ ꯐꯠ ꯂꯥꯎꯅ ꯄꯥꯡꯂꯛꯂꯝꯃꯤ, ꯑꯗꯨꯒ ꯑꯈꯥꯕ ꯃꯤꯅꯣꯛ ꯑꯃ ꯅꯣꯛꯂꯝꯃꯤ꯫ "ꯍꯧꯖꯤꯛꯇꯤ ꯃꯇꯥꯡ ꯆꯥꯔꯤ, ꯈꯝꯕꯒ ꯇꯥꯊꯣꯠꯀ ꯍꯥꯟꯅ ꯍꯥꯠꯂꯨꯕꯅ ꯐꯅꯤ" ꯑꯁꯤ ꯍꯥꯏꯗꯨꯅ ꯃꯖꯥꯏꯕꯨꯡꯉꯣ ꯄꯥꯏꯈꯣꯝꯕꯗꯨ ꯐꯃꯨꯡꯗꯒꯤ ꯐꯟꯆꯣꯡꯊꯔꯒ ꯃꯍꯥꯛꯅ ꯂꯣꯟꯅ ꯊꯝꯕ ꯍꯩꯖ꯭ꯔꯥꯡ ꯑꯗꯨ ꯌꯦꯞꯁꯤꯜꯂꯒ ꯃꯥꯒꯤ ꯀꯥꯗꯒꯤ ꯊꯣꯛꯈꯤꯔꯝꯃꯤ꯫ ꯅꯥꯀꯟ ꯑꯃꯔꯣꯝꯗꯅ ꯂꯩꯃꯔꯦꯝꯕꯤꯗꯨ ꯃꯆꯥꯒꯤ ꯀꯥꯗꯒꯤ ꯊꯣꯔꯛꯂꯒ ꯃꯥꯒꯤ ꯐꯃꯨꯡꯗ ꯍꯤꯞꯊꯕꯗ ꯉꯥꯏꯔꯤ꯫ ꯃꯆꯥꯅ ꯀꯧꯈꯤꯕ ꯃꯥꯟꯕꯒꯤ ꯈꯣꯟꯖꯦꯜ ꯇꯥꯏ ꯍꯥꯏꯗꯨꯅ ꯃꯆꯥꯒꯤ ꯀꯥꯗ ꯂꯥꯛꯄ ꯃꯇꯝꯗꯗꯤ ꯃꯖꯥꯏꯕꯨꯡꯉꯣ ꯄꯥꯏꯈꯣꯝꯕꯒꯤ ꯐꯃꯨꯡ ꯑꯗꯨ ꯏꯍꯥꯡ ꯍꯥꯡꯂꯒ ꯂꯩꯕ ꯊꯦꯡꯅꯔꯝꯃꯤ꯫ "ꯃꯈꯣꯏ ꯄꯥꯕꯨꯡ, ꯁꯣꯝꯗ ꯑꯃꯨꯛꯇ ꯂꯥꯛꯄꯤꯌꯣ" ꯑꯁꯤ ꯍꯥꯏꯗꯨꯅ ꯂꯩꯃꯔꯦꯝꯕꯤ ꯑꯗꯨꯅ ꯅꯤꯡꯊꯧ ꯄꯥꯃꯦꯟꯕꯨ ꯀꯧꯕ ꯍꯧꯔꯛꯂꯝꯃꯤ꯫ ꯅꯤꯡꯊꯧ ꯄꯥꯃꯦꯟꯁꯨ ꯃꯥꯒꯤ ꯅꯨꯄꯤꯅ ꯀꯧꯕꯗꯨ ꯇꯥꯔꯗꯨꯅ ꯀꯩꯗꯧꯔꯦ ꯍꯥꯏꯗꯨꯅ ꯂꯥꯛꯂꯝꯃꯤ꯫ ꯄꯥꯃꯦꯟꯅ "ꯅꯨꯄꯤ, ꯀꯩꯗꯧꯔꯦ? ꯅꯨꯃꯤꯗꯥꯡꯁꯤꯗ ꯀꯣꯏꯂꯥꯎ ꯂꯥꯎꯔꯤꯕꯗꯨꯅ?" "ꯏꯆꯥ ꯊꯣꯏꯕꯗꯣ ꯂꯩꯔꯝꯗ꯭ꯔꯤ." "ꯍꯥ? ꯃꯥꯗꯤ ꯅꯨꯃꯤꯗꯥꯡ ꯑꯁꯤꯗ ꯀꯥꯏ ꯆꯠꯂꯤꯕ?" ꯃꯥꯒꯤ ꯅꯨꯄꯥꯒꯤ ꯋꯥꯗꯨ ꯇꯥꯕꯗ ꯂꯩꯃꯔꯦꯝꯕꯤ ꯑꯗꯨꯅ ꯀꯤꯅ ꯀꯤꯅ ꯑꯃꯥꯏꯕꯤ ꯑꯗꯨꯅ ꯃꯆꯥꯒꯤ ꯃꯔꯝꯗ ꯍꯥꯏꯕꯁꯤꯡ ꯑꯗꯨ ꯂꯣꯏꯅ ꯍꯥꯏꯗꯣꯔꯛꯂꯝꯃꯤ꯫ ꯃꯗꯨ ꯇꯥꯕꯗ ꯅꯤꯡꯊꯧ ꯄꯥꯃꯦꯟ ꯉꯛꯄꯅ ꯋꯥ ꯉꯥꯡꯕ ꯐꯥꯎꯕ ꯉꯝꯂꯝꯗꯦ꯫ ꯅꯤꯡꯊꯧ ꯄꯥꯃꯦꯟ ꯉꯥꯏꯍꯥꯛ ꯇꯨꯃꯤꯟꯅ ꯂꯩꯔꯒ "ꯑꯗꯨꯕꯨ ꯅꯪꯕꯨ ꯃꯗꯨ ꯍꯥꯟꯅ ꯑꯩꯉꯣꯟꯗ ꯍꯥꯏꯕ ꯀꯩꯗꯧꯒꯦ? ꯍꯧꯖꯤꯛꯕꯨ ꯀꯥꯏꯗꯅꯣ ꯑꯩꯈꯣꯏꯅ ꯃꯥ ꯊꯤꯒꯗꯧꯔꯤꯕꯁꯦ? ꯀꯣꯛ ꯑꯁꯦ ꯑꯣꯟꯊꯣꯛꯅ ꯁꯥꯈ꯭ꯔꯦꯗ" ꯑꯁꯤ ꯍꯥꯏꯗꯨꯅ ꯅꯤꯡꯊꯧ ꯄꯥꯃꯦꯟ ꯃꯆꯥꯒꯤ ꯀꯥ ꯑꯗꯨꯗ ꯍꯪꯒꯠ ꯍꯟꯅ ꯆꯠꯂꯝꯃꯤ꯫ ꯂꯩꯃꯔꯦꯝꯕꯤ ꯑꯗꯨꯗꯤ ꯃꯆꯥꯒꯤ ꯈꯟꯕꯗ ꯄꯪꯀꯞꯇ ꯀꯞꯂꯝꯃꯤ꯫ ꯄꯥꯃꯦꯟꯅ "ꯍꯥꯏ, ꯀꯅꯥ ꯂꯩ? ꯍꯧꯖꯤꯛꯃꯛ ꯂꯥꯟꯃꯤꯒꯤ ꯂꯨꯆꯤꯡꯕ ꯊꯧꯕꯒ ꯀꯣꯅꯨꯡꯒꯤ ꯑꯃꯥꯏꯕꯤ ꯑꯗꯨꯒ ꯂꯥꯛꯇꯕ ꯌꯥꯗꯦ ꯍꯥꯏꯅ ꯀꯧꯔꯨꯆꯣ." "ꯐꯒꯅꯤ ꯏꯅꯤꯡꯊꯧ" ꯑꯁꯤ ꯍꯥꯏꯗꯨꯅ ꯂꯥꯟꯃꯤ ꯑꯗꯨ ꯊꯧꯕ ꯑꯃꯗꯤ ꯑꯃꯥꯏꯕꯤ ꯑꯗꯨ ꯀꯧꯕ ꯆꯠꯈꯤꯔꯝꯃꯤ꯫ ꯅꯥꯀꯟ ꯑꯃꯔꯣꯝꯗꯅ ꯃꯖꯥꯏꯕꯨꯡꯉꯣ ꯄꯥꯏꯈꯣꯝꯕꯗꯨ ꯈꯝꯕꯒꯤ ꯌꯨꯝ ꯇꯝꯅ ꯅꯨꯃꯤꯗꯥꯡ ꯑꯗꯨꯗ ꯆꯠꯂꯝꯃꯤ꯫ ꯃꯖꯥꯏꯕꯨꯡꯉꯣ ꯄꯥꯏꯈꯣꯝꯕꯗꯨ ꯈꯝꯕꯒꯤ ꯌꯨꯝ ꯌꯧꯔꯕꯗ ꯈꯝꯕ ꯍꯣꯏꯒꯤ ꯊꯣꯡꯖꯤꯟꯗ ꯂꯦꯞꯇꯨꯅ ꯂꯩꯔꯝꯃꯤ꯫ ꯄꯥꯏꯈꯣꯝꯕꯅ "ꯌꯨꯝ ꯑꯁꯤꯕꯨ ꯀꯅꯥ ꯀꯅꯥ ꯂꯩꯒꯦ?" ꯈꯝꯕꯅ "ꯅꯨꯄꯤ, ꯀꯅꯥꯅꯣ ꯑꯍꯤꯡ ꯑꯁꯤꯗ ꯀꯧꯔꯤꯕꯁꯤꯕꯣ? ꯑꯃꯨꯛꯇ ꯊꯣꯛꯂꯒ ꯌꯦꯡꯂꯨꯁꯤ" ꯑꯁꯤ ꯍꯥꯏꯗꯨꯅ ꯃꯇꯩ ꯃꯅꯥꯎ ꯑꯗꯨ ꯃꯄꯥꯟ ꯊꯣꯔꯛꯂꯝꯃꯤ, ꯑꯗꯨꯒ ꯊꯣꯡ ꯑꯗꯨ ꯍꯥꯡꯗꯣꯔꯛꯂꯝꯃꯤ꯫ ꯃꯇꯝ ꯑꯗꯨꯗ ꯊꯣꯡꯖꯤꯟꯗ ꯃꯖꯥꯏꯕꯨꯡꯉꯣ ꯄꯥꯏꯈꯣꯝꯕꯗꯨ ꯂꯦꯞꯇꯨꯅ ꯂꯩꯔꯝꯃꯤ꯫ "ꯏꯕꯨꯡꯉꯣ, ꯅꯪꯕꯨ ꯀꯅꯥꯅꯣ? ꯑꯍꯤꯡ ꯑꯁꯤꯗ ꯃꯐꯝ ꯑꯁꯤꯗ ꯀꯝꯗꯧꯅ ꯌꯧꯔꯛꯂꯤꯕꯅꯣ?" "ꯏꯅꯦ, ꯑꯩꯕꯨ ꯃꯁꯛ ꯈꯪꯗꯕ ꯈꯔꯅ ꯐꯥꯕꯗꯒꯤ ꯃꯈꯣꯏꯅ ꯇꯨꯝꯂꯤꯉꯩꯗ ꯅꯥꯟꯊꯣꯛꯂꯒ ꯆꯦꯜꯂꯛꯄꯅꯤ." ꯃꯇꯩ ꯃꯅꯥꯎ ꯑꯗꯨ ꯃꯖꯥꯏꯕꯨꯡꯉꯣ ꯄꯥꯏꯈꯣꯝꯕꯒꯤ ꯃꯇꯧ ꯑꯗꯨꯗ ꯅꯨꯡꯉꯥꯏꯇꯕ ꯄꯣꯛꯂꯝꯃꯤ꯫ ꯃꯔꯝ ꯑꯗꯨꯅ ꯃꯇꯩ ꯃꯅꯥꯎꯅ ꯃꯖꯥꯏꯕꯨꯡꯉꯣ ꯄꯥꯏꯈꯣꯝꯕꯕꯨ ꯃꯈꯣꯏꯒꯤ ꯏꯃꯨꯡꯗ ꯄꯨꯁꯤꯜꯂꯝꯃꯤ꯫ "ꯏꯕꯨꯡꯉꯣ, ꯉꯁꯤꯒꯤꯗꯤ ꯏꯅꯦꯒꯤꯁꯤꯗ ꯂꯩꯔꯣ, ꯍꯌꯦꯡ ꯅꯣꯡꯉꯥꯜꯂꯒ ꯅꯌꯨꯝꯗ ꯊꯤꯟꯕꯤꯔꯒꯦ" ꯑꯁꯤ ꯍꯥꯏꯗꯨꯅ ꯃꯇꯩ ꯃꯅꯥꯎꯅ ꯃꯖꯥꯏꯕꯨꯡꯉꯣ ꯄꯥꯏꯈꯣꯝꯕꯕꯨ ꯃꯈꯣꯏꯒꯤ ꯏꯃꯨꯡꯗ ꯇꯨꯝꯍꯜꯂꯝꯃꯤ꯫ ꯅꯥꯀꯟ ꯑꯃꯔꯣꯝꯗꯅ ꯅꯤꯡꯊꯧ ꯄꯥꯃꯦꯟꯅ ꯂꯥꯟꯃꯤꯒꯤ ꯂꯨꯆꯤꯡꯕ ꯊꯧꯕꯕꯨ ꯈꯝꯕ ꯍꯣꯏꯒꯤ ꯈꯨꯟꯗ ꯊꯨꯅ ꯆꯠꯅꯕ ꯌꯥꯊꯪ ꯄꯤꯔꯝꯃꯤ, ꯑꯗꯨꯒ ꯑꯃꯥꯏꯕꯤ ꯑꯗꯨꯗꯅ ꯂꯥꯏꯊꯧ ꯇꯧꯅꯕ ꯍꯥꯏꯔꯝꯃꯤ꯫ ꯅꯥꯀꯟ ꯑꯃꯔꯣꯝꯗꯅ ꯈꯝꯕꯒ ꯊꯥꯒꯣꯏꯒꯗꯨ ꯅꯤꯡꯉꯥꯏꯗꯅ ꯇꯨꯝꯂꯤꯉꯩ ꯃꯇꯝꯗ ꯃꯖꯥꯏꯕꯨꯡꯉꯣ ꯄꯥꯏꯈꯣꯝꯕꯅ ꯊꯥꯡꯅ ꯊꯤꯟꯗꯨꯅ ꯍꯥꯠꯂꯝꯃꯤ꯫ "ꯍꯧꯖꯤꯛꯇꯤ ꯏꯆꯟꯒꯤ ꯂꯃꯟ ꯈꯨꯝꯕ ꯉꯝꯂꯦ꯫ ꯃꯊꯪꯗꯤ ꯑꯃꯨꯊꯣꯏ, ꯅꯍꯥꯛꯀꯤ ꯁꯔꯨꯛ ꯊꯨꯡꯂꯅꯤ" ꯑꯁꯤ ꯍꯥꯏꯗꯨꯅ ꯃꯖꯥꯏꯕꯨꯡꯉꯣ ꯄꯥꯏꯈꯣꯝꯕꯗꯨ ꯈꯝꯕꯒꯤ ꯌꯨꯝꯗꯒꯤ ꯊꯣꯔꯛꯄꯗ ꯂꯥꯟꯃꯤꯒꯤ ꯂꯨꯆꯤꯡꯕ ꯊꯧꯕꯒ ꯊꯦꯡꯅꯔꯝꯃꯤ꯫ ꯂꯥꯟꯃꯤꯒꯤ ꯂꯨꯆꯤꯡꯕ ꯊꯧꯕ ꯎꯕꯗ ꯃꯖꯥꯏꯕꯨꯡꯉꯣ ꯄꯥꯏꯈꯣꯝꯕꯗꯨ ꯆꯦꯟꯒꯦ ꯇꯧꯔꯝꯃꯤ, ꯑꯗꯨꯕꯨ
ꯂꯥꯟꯃꯤꯒꯤ ꯂꯨꯆꯤꯡꯕ ꯊꯧꯕꯅ ꯃꯖꯥꯏꯕꯨꯡꯉꯣ ꯄꯥꯏꯈꯣꯝꯕꯕꯨ ꯐꯥꯔꯒ ꯀꯣꯅꯨꯡ ꯇꯝꯅ ꯄꯨꯔꯛꯂꯝꯃꯤ꯫ ꯀꯣꯅꯨꯡꯗꯁꯨ ꯑꯃꯥꯏꯕꯤ ꯑꯗꯨꯅ ꯂꯥꯏꯊꯧ ꯇꯧꯅꯕ ꯁꯦꯝ ꯁꯥꯕ ꯄꯨꯝꯂꯣꯏ ꯂꯣꯏꯗꯨꯅ ꯂꯩꯔꯝꯂꯤ꯫ ꯄꯥꯏꯈꯣꯝꯕꯅ "ꯊꯥꯗꯣ, ꯑꯩꯕꯨ ꯐꯥꯖꯤꯟꯒꯅꯨ, ꯑꯩꯒꯤ ꯏꯊꯧ ꯋꯥꯠꯂꯤ" ꯑꯁꯤ ꯍꯥꯏꯗꯨꯅ ꯃꯖꯥꯏꯕꯨꯡꯉꯣ ꯄꯥꯏꯈꯣꯝꯕꯗꯨ ꯂꯥꯎ ꯈꯣꯡꯗꯨꯅ ꯇꯧꯔꯛꯂꯝꯃꯤ꯫ ꯑꯗꯨꯕꯨ ꯃꯗꯨ ꯄꯨꯝꯕ ꯑꯔꯦꯝꯕ ꯇꯥꯔꯝꯃꯤ꯫ ꯑꯃꯥꯏꯕꯤ ꯑꯗꯨꯅ ꯂꯩꯋꯥ ꯑꯀꯟꯕ ꯁꯣꯟꯗꯨꯅ ꯃꯖꯥꯏꯕꯨꯡꯉꯣ ꯄꯥꯏꯈꯣꯝꯕꯒꯤ ꯃꯁꯥꯗ ꯁꯥꯊꯣꯛꯂꯤꯕ ꯄꯤꯁꯛꯀꯤ ꯊꯋꯥꯏ ꯑꯗꯨꯕꯨ ꯃꯄꯥꯟꯂꯪꯗ ꯀꯧꯊꯣꯔꯛꯂꯝꯃꯤ꯫ ꯑꯗꯨꯒ ꯑꯀꯪꯕ ꯎꯆꯥꯟ ꯃꯔꯨ ꯑꯃꯗ ꯍꯥꯞꯆꯤꯜꯂꯝꯃꯤ꯫ ꯑꯗꯨꯒ ꯃꯩꯍꯧꯔꯤꯕ ꯑꯗꯨꯗ ꯑꯀꯪꯕ ꯎꯆꯥꯟ ꯃꯔꯨ ꯑꯗꯨ ꯂꯪꯁꯤꯟꯈꯤꯔꯝꯃꯤ꯫ ꯃꯗꯨꯒꯤ ꯇꯨꯡꯗꯒꯤꯗꯤ ꯃꯖꯥꯏꯕꯨꯡꯉꯣ ꯄꯥꯏꯈꯣꯝꯕꯗꯨ ꯑꯉꯥꯡ ꯑꯇꯩꯒꯨꯝꯅ ꯆꯦꯟ ꯆꯣꯡꯗꯨꯅ ꯁꯥꯟꯅꯗꯨꯅ ꯅꯨꯡꯉꯥꯏꯅ ꯄꯥꯟꯈꯤꯔꯝꯃꯤ꯫